ꯕꯥꯏ ꯕꯥꯏ 2025꯫ ꯉꯁꯤꯗꯤ 2025 ꯂꯣꯏꯈ꯭ꯔꯦ꯫ ꯑꯩꯈꯣꯏꯁꯦ ꯃꯊꯛꯇ ꯀꯥꯈꯠꯂꯛꯄꯗ ꯏꯪꯕꯒ ꯈꯨꯏꯪ ꯑꯃ, ꯂꯩꯆꯤꯜꯁꯦ ꯌꯥꯝ ꯊꯥꯔꯤꯕꯅꯦꯕꯀꯣ꯫ ꯑꯗꯣ 2025ꯁꯦ ꯆꯠꯈ꯭ꯔꯕꯅꯤꯅ ꯑꯩꯈꯣꯏ ꯍꯧꯖꯤꯛ ꯊꯣꯏꯊꯣꯏ ꯏꯕꯥꯅꯤ, ꯏꯆꯥ ꯅꯨꯄꯥꯒ ꯏꯕꯥꯅꯤ ꯏꯁꯩ ꯑꯃ ꯃꯇꯦꯛ ꯑꯃ ꯁꯛꯇꯣꯛꯑꯝꯒꯦꯕꯀꯣ꯫ ꯃꯌꯥꯝ ꯇꯥꯕ ꯌꯥꯕ꯭ꯔꯥ ꯌꯥꯗꯕ꯭ꯔꯥ ꯌꯦꯡꯉꯣ ꯃꯌꯥꯝ꯫ ꯇꯥꯍꯜꯂꯣ ꯋꯥꯍꯩꯗꯨ ꯊꯃꯣꯏ ꯑꯁꯤ ꯃꯤꯅꯨ ꯇꯥꯍꯜꯂꯣ꯫ ꯍꯥꯏ ꯃꯌꯥꯝ, ꯍꯦꯄꯤ ꯏꯃꯣꯏꯅꯨ ꯇꯨ ꯑꯣꯜ꯫ ꯉꯁꯤꯗꯤ ꯏꯃꯣꯏꯅꯨ ꯅꯨꯃꯤꯠꯁꯨ ꯂꯥꯛꯑꯦ, ꯑꯗꯨꯒꯤꯗꯤ ꯍꯌꯦꯡꯅ ꯑꯃꯨꯛ ꯅ꯭ꯌꯨ ꯌꯔ ꯑꯣꯏꯗꯣꯏꯅꯦꯕꯀꯣ꯫ ꯃꯩꯇꯩꯒꯤ ꯆꯍꯤ ꯍꯧꯕꯗꯤ ꯅꯠꯇꯦ, ꯃꯁꯤꯅ ꯑꯃꯨꯛ ꯏꯪꯂꯤꯁꯀꯤ ꯑꯣꯏꯗꯣꯏꯅꯦ꯫ ꯑꯗꯨ ꯑꯣꯏꯇꯥꯔꯁꯨ ꯍꯌꯦꯡꯗꯒꯤꯅ ꯑꯃꯨꯛ ꯆꯍꯤ ꯍꯧꯕ ꯆꯤꯡꯉꯦ꯫ ꯉꯁꯤ ꯍꯥꯏꯕ ꯅꯨꯃꯤꯠꯁꯤꯗꯒꯤ ꯏꯃꯣꯏꯅꯨ ꯏꯕꯦꯟꯅ ꯂꯥꯛꯄꯒ ꯂꯣꯏꯅ ꯂꯣꯏꯅꯅ ꯑꯩꯈꯣꯏꯒꯤ ꯏꯔꯝꯗꯝꯗ ꯂꯩꯔꯝꯕ ꯍꯥꯟꯅꯒꯤ ꯐꯠꯇꯕ ꯏꯔꯥꯡ ꯄꯨꯂꯥꯡ ꯂꯩꯔꯝꯕꯁꯤꯡꯗꯣ ꯂꯣꯏ ꯀꯣꯛꯄꯤꯔꯒ ꯑꯐꯕ, ꯅꯨꯡꯉꯥꯏꯕ, ꯍꯦꯟꯅ ꯍꯦꯟꯅ ꯆꯥꯎꯈꯠꯄ, ꯆꯥꯍꯣꯡ ꯉꯥꯍꯣꯡꯕ ꯏꯔꯝꯗꯝ ꯑꯃꯁꯨ ꯑꯣꯏꯃꯤꯟꯅꯔꯁꯤꯀꯣ ꯃꯌꯥꯝ꯫ ꯑꯗꯣ ꯑꯩꯁꯦ ꯉꯁꯥꯏꯅ ꯄꯣꯠ ꯆꯩꯗꯤ ꯀꯠꯊꯣꯛꯑꯝꯃꯦꯕꯀꯣ꯫ ꯑꯩꯒꯤ ꯉꯝꯖꯕ ꯈꯔ ꯑꯗꯨꯝ ꯀꯠꯂꯦ, ꯁꯤꯃ ꯀꯠꯇꯕ ꯌꯥꯗꯦ ꯍꯥꯏꯕꯗꯤ ꯂꯩꯇꯕꯅꯤꯅ ꯑꯩꯒꯤ ꯉꯝꯖꯕ ꯈꯔ ꯑꯗꯨꯝ ꯀꯠꯊꯣꯛꯑꯝꯃꯦ꯫ ꯑꯗꯨꯒ ꯑꯩ ꯏꯆꯥ ꯅꯨꯄꯥꯒ ꯑꯩ ꯏꯄꯨꯔꯣꯏꯕꯒ ꯇꯧꯔꯒ ꯉꯥꯏꯍꯥꯛꯁꯨ ꯀꯣꯏꯕ ꯆꯠꯊꯣꯔꯦꯕꯀꯣ꯫ ꯑꯩꯈꯣꯏꯒꯤ ꯑꯅꯛꯄꯗ ꯂꯩꯕ ꯃꯥꯔꯀꯦꯠ ꯑꯃꯗ ꯀꯣꯏꯕ ꯆꯠꯊꯣꯔꯦ꯫ ꯑꯗꯨꯅ ꯏꯆꯥ ꯅꯨꯄꯥꯒꯤ ꯅꯤꯡꯉꯥꯏꯒꯁꯦ ꯈꯥꯡꯕ ꯉꯝꯗꯗꯅ ꯉꯥꯏꯍꯥꯛ ꯆꯠꯂꯨꯔꯒ ꯑꯗꯨꯝ ꯄꯣꯠ ꯆꯩ, ꯏꯟꯖꯥꯡ ꯅꯥꯄꯤ ꯈꯔ, ꯑꯅꯧ ꯑꯇꯦꯛ ꯈꯔ ꯑꯗꯨꯝ ꯂꯩꯔꯒ ꯁꯨꯃꯥꯏꯅ ꯇꯧꯔꯒ ꯑꯗꯨꯝ ꯍꯜꯂꯛꯑꯦ꯫ ꯑꯗꯨꯒ ꯍꯧꯖꯤꯛꯇꯤ ꯆꯥꯛ ꯏꯟꯖꯥꯡ ꯊꯣꯡꯅꯅꯕ ꯑꯩ ꯑꯗꯨꯝ ꯑꯦꯔꯦꯟꯖ ꯇꯧꯕ ꯍꯧꯔꯛꯑꯒꯦ꯫ ꯁꯥꯟꯅꯄꯣꯠ ꯂꯩꯌꯨ, ꯁꯥꯟꯅꯄꯣꯠ ꯂꯩꯌꯨ ꯍꯥꯏꯗꯅꯦ ꯈꯥꯡ ꯂꯥꯛꯄ ꯉꯝꯗꯦ꯫ ꯆꯪꯉꯨꯔꯦ, ꯑꯗꯨꯗꯨꯒ ꯌꯦꯡꯉꯨꯅꯦ, ꯁꯥꯟꯅꯄꯣꯠꯁꯤꯅ ꯑꯣꯠꯄ ꯌꯥꯕ ꯑꯣꯠꯂꯦ, ꯃꯥꯅ ꯄꯥꯝꯕꯗꯣ ꯌꯥꯎꯗ꯭ꯔꯦꯕ ꯑꯝꯇ ꯁꯥꯟꯅꯄꯣꯠꯁꯦ꯫ ꯁꯤꯗ ꯂꯩꯔꯤꯁꯦ, ꯑꯗꯨꯗꯣ ꯂꯥꯁ ꯎꯄꯥꯏ ꯑꯣꯏꯅ ꯂꯩꯗꯕꯗꯤ ꯌꯥꯗꯦ ꯍꯥꯏꯕꯒꯤ ꯅꯤꯌꯝꯗꯅꯦ ꯃꯥ ꯇꯧꯔꯤꯁꯦ꯫ ꯁꯤ ꯀꯩꯁꯨ ꯀꯥꯟꯅꯗꯕꯗ ꯁꯤꯒꯤ ꯐꯤꯁꯁꯤꯕꯨ ꯈꯣꯏ ꯆꯨꯞꯄꯒꯤ꯫ ꯑꯩ ꯐꯖꯔꯛꯑꯦ꯫ ꯌꯨꯝ ꯍꯜꯂꯛꯑꯕꯅꯤꯅꯀꯣ, ꯆꯥꯛ ꯏꯟꯖꯥꯡ ꯊꯣꯡꯉꯦ, ꯑꯗꯨꯝ ꯊꯦꯡꯈ꯭ꯔꯅꯤ꯫ ꯑꯗꯨꯅ ꯁꯤꯗ ꯂꯩꯔꯦ, ꯑꯩꯒꯤ ꯉꯝꯖꯕ ꯈꯔ ꯀꯠꯆꯕꯗꯣ ꯁꯤꯗ ꯂꯩꯖꯔꯦ꯫ ꯁꯦꯝꯊꯕ ꯍꯧꯔꯒꯦ, ꯑꯗꯨꯒ ꯊꯣꯡꯊꯔꯒꯦ꯫ ꯍꯥꯏꯕꯗꯤ ꯆꯥꯛ ꯊꯦꯡꯉꯤꯗ ꯊꯦꯡꯈ꯭ꯔꯅꯦꯕꯀꯣ, ꯏꯪꯕꯒꯤ ꯃꯇꯝꯒ ꯑꯣꯏꯕꯅꯤꯅꯅꯦ꯫ ꯍꯧꯖꯤꯛ ꯈꯨꯏꯪ ꯑꯃꯗ ꯏꯪꯉꯦ, ꯃꯄꯥꯟ ꯊꯣꯛꯄ ꯉꯝꯗꯦꯕꯀꯣ꯫ ꯑꯗꯨꯗꯨꯅ ꯆꯥꯛ ꯏꯟꯖꯥꯡ ꯁꯦꯝꯊꯔꯒ ꯍꯣꯔꯦꯟ ꯕꯥꯏ ꯕꯥꯏꯒꯤ ꯕꯣꯝꯂꯥ ꯊꯥꯔꯛꯄꯗꯨꯗꯅꯦ ꯃꯌꯥꯝ ꯌꯦꯡꯍꯜꯂꯛꯄ ꯌꯥꯕ꯭ꯔꯥ ꯌꯦꯡꯒꯦ꯫ ꯇꯨꯝꯊꯈ꯭ꯔꯒꯗꯤ ꯈꯪꯗꯦ, ꯑꯗꯨ ꯑꯣꯏꯇꯥꯔꯁꯨ ꯍꯣꯔꯦꯟ ꯕꯥꯏ ꯕꯥꯏꯒꯤ ꯕꯣꯝꯂꯥ ꯊꯥꯒꯠꯂꯛꯀꯅꯦꯕꯀꯣ ꯃꯌꯥꯝ ꯃꯌꯥꯝꯁꯦ꯫ ꯑꯗꯨꯅ ꯍꯣꯔꯦꯟ ꯇꯦꯔꯦꯁ ꯃꯊꯛꯇ ꯀꯥꯈꯠꯂꯒ ꯃꯌꯥꯝꯗ ꯎꯠꯆꯔꯛꯀꯦꯀꯣ꯫ ꯍꯧꯖꯤꯛꯀꯤꯗꯤ ꯑꯩ ꯏꯟꯖꯥꯡ ꯅꯥꯄꯤ ꯑꯝꯇ ꯁꯦꯝꯈꯤꯒꯦ, ꯊꯦꯡꯈ꯭ꯔꯅꯦꯕ꯫ ꯉꯥꯁꯨ ꯁꯤꯗ ꯂꯣꯏ ꯁꯦꯝꯃꯒ ꯂꯩꯔꯦ꯫ ꯂꯣꯏ ꯔꯦꯗꯤꯗꯅꯤ ꯂꯩꯔꯤꯁꯦ꯫ ꯑꯗꯣ ꯍꯪꯒꯥꯝ ꯑꯣꯏꯅ ꯊꯣꯡꯖꯤꯜꯂꯒꯦ꯫ ꯍꯌꯦꯡꯅ ꯑꯃꯨꯛ ꯑꯇꯣꯞꯄ ꯃꯊꯦꯜ ꯑꯃ ꯑꯣꯏꯅ ꯊꯣꯡꯖꯤꯜꯂꯒꯦꯕꯀꯣ꯫ ꯀꯩꯒꯤꯅꯣ ꯍꯥꯏꯗꯤ ꯑꯩ ꯉꯥ ꯑꯇꯣꯏꯕ, ꯉꯥ ꯊꯣꯡꯕꯁꯦ ꯑꯗꯨꯝ ꯆꯥ ꯂꯩꯔꯕꯅꯤꯅ, ꯍꯋꯥꯏ ꯊ꯭ꯔꯥꯛ ꯀꯩꯀꯩ ꯊꯣꯡꯕꯗꯣ ꯑꯗꯨꯝ ꯆꯥ ꯂꯩꯔꯦ꯫ ꯑꯗꯨꯗꯨꯅ ꯍꯪꯒꯥꯝ ꯄꯦꯔꯦ ꯑꯣꯏ ꯀꯩ ꯑꯣꯏ ꯃꯀꯥ ꯑꯣꯏ ꯇꯧꯕꯁꯦ ꯁꯤꯁꯦ ꯂꯩꯔꯛꯄꯅꯦꯕꯀꯣ꯫ ꯁꯤꯁꯤꯒ ꯑꯣꯏꯅ ꯊꯣꯡꯖꯤꯜꯂꯒꯦ ꯉꯁꯤꯒꯤ ꯑꯣꯏꯅꯗꯤ꯫ ꯆꯥꯛ ꯏꯟꯖꯥꯡ ꯊꯣꯡꯕꯁꯨ ꯂꯣꯏꯁꯤꯜꯂꯛꯑꯦ꯫ ꯑꯗꯨꯗꯨꯅ ꯑꯩ ꯍꯧꯖꯤꯛ ꯀꯩꯁꯨ ꯌꯥꯝꯅ ꯃꯊꯦꯜ ꯂꯣꯡꯗꯦꯕꯀꯣ, ꯃꯤꯁꯨ ꯌꯥꯝꯖꯗꯕꯅꯤꯅ꯫ ꯑꯩ ꯍꯧꯖꯤꯛ ꯁꯤꯗ ꯂꯩꯔꯦ, ꯉꯥꯒ ꯍꯪꯒꯥꯝꯒ ꯊꯣꯡꯖꯤꯜꯂꯦ꯫ ꯑꯗꯨꯒ ꯏꯆꯥꯅꯨꯄꯥꯒꯤ ꯑꯂꯨ ꯑꯃ ꯍꯥꯞꯄꯤꯔꯦ꯫ ꯃꯥꯗꯤ ꯏꯟꯖꯥꯡꯁꯦ ꯆꯥꯕ ꯍꯩꯇꯕꯅꯤꯅꯀꯣ, ꯆꯥꯕꯁꯨ ꯍꯩꯇꯦ, ꯆꯥꯎꯔꯁꯨ ꯌꯥꯗꯦꯕ꯫ ꯑꯗꯨꯅ ꯃꯥ ꯉꯥꯡꯅꯕꯁꯦ ꯌꯥꯝꯅ ꯋꯥꯏ꯫ ꯁꯤꯃ ꯂꯣꯏꯁꯤꯜꯂꯛꯑꯦ꯫ ꯁꯣꯝꯗꯅ ꯂꯩꯔꯦ ꯆꯝꯐꯨꯠ꯫ ꯆꯝꯐꯨꯠꯁꯤꯁꯨ ꯍꯋꯥꯏ ꯊ꯭ꯔꯥꯛꯅꯦ, ꯀꯦꯔꯣꯠꯅꯦ, ꯍꯪꯒꯥꯝꯒ ꯇꯧꯔꯒ ꯑꯗꯨꯝ ꯐꯨꯠꯆꯜꯂꯦ꯫ ꯏꯆꯝ ꯆꯝꯅ ꯑꯗꯨꯝ ꯁꯨꯃꯥꯏꯅ ꯇꯧꯔꯦ꯫ ꯑꯗꯨꯒ ꯏꯕꯦꯟꯒꯤ ꯁꯔꯨꯛ ꯑꯩ ꯍꯧꯖꯤꯛ ꯇꯝꯖꯔꯝꯃꯒꯦ꯫ ꯁꯨꯃꯥꯏꯅ ꯇꯧꯗꯅ ꯉꯁꯤꯒꯤꯗꯤ ꯏꯆꯝ ꯆꯝꯅ ꯑꯩꯒꯤ ꯉꯝꯖꯕ ꯈꯔ ꯁꯨꯃꯥꯏꯅ ꯀꯠꯈ꯭ꯔꯦ꯫ ꯑꯗꯣ ꯍꯧꯖꯤꯛꯇꯤ ꯌꯥꯝ ꯂꯥꯡꯕꯁꯨ ꯍꯧꯒꯠꯂꯛꯑꯦꯕꯀꯣ, ꯍꯥꯏꯗꯤ ꯉꯥꯏꯍꯥꯛ ꯂꯩꯔꯒꯗꯤ ꯑꯃꯨꯛ ꯅ꯭ꯌꯨ ꯌꯔꯒꯤ ꯂꯥꯡꯈꯠꯅꯔꯛꯑꯅꯤ꯫ ꯑꯗꯨ ꯑꯩ ꯃꯊꯛꯇ ꯀꯥꯈꯠꯂꯒ ꯑꯃꯨꯛ ꯃꯊꯪ ꯃꯊꯪ ꯚꯤꯗꯤꯑꯣ ꯅꯝꯖꯔꯛꯀꯦꯀꯣ꯫ ꯎꯕ꯭ꯔꯥ ꯌꯦꯡꯁꯤ ꯃꯌꯥꯝ꯫ ꯕꯥꯏ ꯕꯥꯏ 2025꯫ ꯉꯁꯤꯗꯤ 2025 ꯂꯣꯏꯈ꯭ꯔꯦ꯫ ꯑꯩꯈꯣꯏꯁꯦ ꯃꯊꯛꯇ ꯀꯥꯈꯠꯂꯛꯄꯗ ꯏꯪꯕꯁꯨ ꯈꯨꯏꯪ ꯑꯃ, ꯂꯩꯆꯤꯜꯁꯦ ꯌꯥꯝ ꯊꯥꯔꯤꯕꯅꯦꯕꯀꯣ꯫ ꯁꯤꯒꯤ ꯂꯩꯆꯤꯜ ꯊꯥꯕꯅꯦ, ꯑꯗꯨꯗꯨꯅ ꯅꯨꯡꯁꯤꯠꯁꯨ ꯀꯟꯅ ꯁꯤꯠꯆꯜꯂꯛꯑꯦ꯫ ꯀꯥꯂꯦꯟ ꯃꯇꯝꯗꯗꯤꯅꯦ ꯅꯨꯡꯁꯤꯠꯀꯁꯦ ꯀꯗꯥꯏꯗ ꯁꯤꯠꯂꯤꯅꯣ ꯑꯝꯇꯒ ꯈꯪꯗꯦ, ꯁꯤꯠꯂꯁꯨ ꯑꯁꯥꯕ ꯅꯨꯡꯁꯤꯠ ꯁꯤꯠꯂꯦꯕ꯫ ꯑꯗꯨꯒ ꯋꯤꯟꯇꯔꯗ ꯁꯤꯠꯄ ꯅꯨꯡꯁꯤꯠꯁꯤꯗꯤ ꯇꯔ ꯇꯔ ꯆꯤꯡꯕꯤꯅꯤꯀꯣ, ꯈꯨꯏꯪ ꯑꯃꯅꯦ꯫ ꯑꯗꯒꯤꯗꯤ ꯕꯣꯝꯂꯥꯁꯤꯁꯨ ꯉꯁꯥꯏꯋꯥꯏꯗꯤ ꯌꯥꯝ ꯊꯥꯔꯝꯕꯅꯦ꯫ ꯑꯗꯒꯤ ꯑꯩꯁꯨ ꯅ꯭ꯌꯨ ꯌꯔꯒꯤ ꯌꯨꯝꯂꯣꯝꯒ ꯑꯗꯒꯤ ꯑꯩꯈꯣꯏ ꯃꯃꯥꯍꯣꯏꯒ ꯇꯧꯔꯒ ꯋꯥꯔꯤ ꯋꯥꯇꯥꯏ ꯉꯥꯏꯍꯥꯛꯁꯨ ꯁꯥꯟꯅꯊꯣꯛꯎꯔꯦ꯫ ꯑꯗꯣ ꯁꯥꯟꯅꯔꯤꯉꯩꯗ ꯈꯔ ꯀꯥꯈꯠꯂꯛꯄꯗ ꯈꯔ ꯊꯦꯡꯈ꯭ꯔꯦꯕꯀꯣ꯫ ꯑꯗꯨꯅ ꯍꯧꯖꯤꯛ ꯅ꯭ꯌꯨ ꯌꯔꯒꯤ ꯃꯌꯥꯝ ꯂꯥꯎꯗꯅ ꯕꯣꯝꯂꯥ ꯀꯟ ꯀꯟ ꯊꯥꯒꯠꯅꯔꯛꯏ꯫ ꯍꯥꯎ꯫ ꯑꯩ ꯏꯆꯥ ꯅꯨꯄꯥꯁꯨ ꯉꯥꯎꯁꯟꯅꯩꯁꯦ ꯌꯦꯡꯉꯣ꯫ ꯃꯤ ꯑꯌꯤꯡꯕꯁꯤꯗ ꯃꯊꯛ ꯀꯥꯔꯨꯁꯦ ꯍꯥꯏꯕꯗ ꯍꯔꯥꯎ ꯍꯔꯥꯎ ꯂꯥꯛꯏꯅꯦ꯫ ꯌꯦꯡꯉꯨ, ꯇꯨꯝꯕꯒ ꯈꯪꯕꯖꯥꯠ ꯅꯠꯇꯦ ꯃꯥ ꯍꯧꯖꯤꯛ꯫ ꯍꯧꯖꯤꯛꯁꯦ ꯄꯨꯡ 12 ꯍꯦꯜꯂꯕꯁꯦ ꯇꯨꯝꯁꯦꯒ ꯍꯥꯏꯕꯖꯥꯠ ꯅꯠꯇꯦ꯫ Bye bye. Happy bye bye. 2025ꯁꯨ ꯆꯠꯈ꯭ꯔꯕꯅꯤꯅ ꯑꯩꯈꯣꯏ ꯍꯧꯖꯤꯛ ꯊꯣꯏꯊꯣꯏ ꯏꯕꯥꯅꯤ, ꯏꯆꯥ ꯅꯨꯄꯥꯒ ꯏꯕꯥꯅꯤ ꯏꯁꯩ ꯑꯃ ꯃꯇꯦꯛ ꯑꯃ ꯁꯛꯇꯣꯛꯑꯝꯒꯦꯕꯀꯣ꯫ ꯃꯌꯥꯝ ꯇꯥꯕ ꯌꯥꯕ꯭ꯔꯥ ꯌꯥꯗꯕ꯭ꯔꯥ ꯌꯦꯡꯉꯣ꯫ ꯃꯌꯥꯝꯗꯨ ꯂꯣꯏ ꯇꯨꯝꯅꯈ꯭ꯔꯕꯅꯦ꯫ ꯑꯩꯈꯣꯏ ꯕꯤꯜꯗꯤꯡꯒꯤ ꯑꯣꯏꯅꯗꯤ ꯑꯩꯈꯣꯏ ꯈꯛꯇꯅꯦ ꯍꯧꯖꯤꯛ ꯁꯤꯗ ꯂꯥꯡꯉꯤꯁꯦ꯫ ꯃꯤꯁꯦ ꯀꯔꯤ ꯏꯁꯩ ꯁꯛꯀꯦꯕ?